ꯃꯩꯇꯩ ꯑꯩꯈꯣꯏꯒꯤ ꯌꯨꯝꯅꯥꯛ ꯁꯥꯒꯩ ꯑꯃꯁꯨꯡ ꯌꯦꯛ ꯁꯂꯥꯏ꯫ ꯃꯩꯇꯩ ꯑꯩꯈꯣꯏꯒꯤ ꯍꯧꯅꯁꯥ ꯂꯤꯛꯂꯝ ꯌꯨꯝꯅꯥꯛ ꯁꯥꯒꯩ ꯌꯦꯛ ꯁꯂꯥꯏꯕꯨ ꯀꯪꯂꯩꯆꯥ ꯑꯩꯈꯣꯏ ꯈꯔ ꯈꯪꯃꯤꯟꯅꯁꯤ꯫ ꯌꯨꯝꯅꯥꯛ ꯑꯃꯒꯤ ꯌꯦꯛ ꯑꯅꯤ ꯅꯠꯇ꯭ꯔꯒ ꯑꯍꯨꯝ ꯅꯠꯇ꯭ꯔꯒ ꯃꯔꯤ ꯂꯩꯔꯤꯕ ꯑꯁꯤꯗ ꯀ ꯍꯥꯏꯅ ꯊꯥꯔꯤꯁꯤꯅ ꯑꯁꯦꯡꯕ ꯌꯦꯛꯅꯤ, ꯈ ꯊꯥꯔꯤꯁꯤꯅ ꯀꯣꯟꯅ ꯑꯣꯟꯊꯣꯛꯄ ꯆꯪꯖꯈꯤꯕ ꯇꯥꯡꯖꯈꯤꯕ ꯌꯦꯛꯅꯤ ꯍꯥꯏꯕ ꯈꯪꯕꯤꯌꯨ꯫ ꯉꯁꯤꯗꯤ ꯋꯥꯏ ꯍꯥꯏꯕꯗꯤ ꯋꯅ ꯍꯧꯕ ꯌꯨꯝꯅꯥꯛ ꯁꯥꯒꯩꯒꯤ ꯌꯦꯛ ꯁꯂꯥꯏꯕꯨ ꯈꯪꯃꯤꯟꯅꯁꯤ꯫ ꯋꯥꯏꯈꯣꯝ ꯌꯨꯝꯅꯥꯛꯇꯤ ꯌꯦꯛꯅ ꯃꯉꯥꯡ ꯑꯃꯁꯨꯡ ꯂꯨꯋꯥꯡ ꯑꯣꯏꯕ꯫ ꯋꯥꯔꯦꯞꯄꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯏꯔꯥꯛꯄꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯏꯔꯣꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯡꯈꯩꯃꯌꯨꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯡꯈꯩ ꯐꯝꯗꯣꯡꯕꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯡꯈꯩ ꯐꯝꯂꯥꯝꯕꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯡꯈꯩꯔꯥꯛꯄꯝ ꯌꯨꯝꯅꯥꯛꯇꯤ ꯌꯦꯛꯅ ꯃꯉꯥꯡ ꯑꯣꯏꯕ꯫ ꯏꯁꯇꯥꯔ ꯋꯥꯡꯈꯩꯕꯝ ꯌꯨꯝꯅꯥꯛꯇꯤ ꯌꯦꯛꯅ ꯃꯉꯥꯡ ꯑꯃꯁꯨꯡ ꯃꯣꯏꯔꯥꯡ ꯑꯣꯏꯕ꯫ ꯋꯥꯍꯦꯡꯕꯝ ꯌꯨꯝꯅꯥꯛꯇꯤ ꯌꯦꯛꯅ ꯂꯨꯋꯥꯡ ꯑꯣꯏꯕ꯫ ꯋꯥꯀꯣꯟꯊꯦꯝ ꯌꯨꯝꯅꯥꯛꯇꯤ ꯌꯦꯛꯅ ꯂꯨꯋꯥꯡ ꯑꯣꯏꯕ꯫ ꯋꯥꯀꯣꯡꯊꯦꯝ ꯌꯨꯝꯅꯥꯛꯇꯤ ꯌꯦꯛꯅ ꯂꯨꯋꯥꯡ ꯑꯣꯏꯕ꯫ ꯋꯥꯡꯂꯦꯄꯝ ꯌꯨꯝꯅꯥꯛꯇꯤ ꯌꯦꯛꯅ ꯂꯨꯋꯥꯡ ꯑꯃꯁꯨꯡ ꯑꯉꯣꯝ ꯑꯣꯏꯕ꯫ ꯋꯥꯌꯦꯜꯂꯝꯕꯝ ꯌꯨꯝꯅꯥꯛꯇꯤ ꯌꯦꯛꯅ ꯈꯨꯃꯟ ꯑꯣꯏꯕ꯫ ꯋꯥꯀꯣꯝ ꯌꯨꯝꯅꯥꯛꯇꯤ ꯌꯦꯛꯅ ꯈꯨꯃꯟ ꯑꯃꯁꯨꯡ ꯑꯉꯣꯝ ꯑꯣꯏꯕ꯫ ꯋꯥꯡꯈꯦꯝ ꯌꯨꯝꯅꯥꯛꯇꯤ ꯌꯦꯛꯅ ꯑꯉꯣꯝ, ꯃꯣꯏꯔꯥꯡ ꯑꯃꯁꯨꯡ ꯈꯥ ꯉꯥꯟꯕ ꯑꯣꯏꯕ꯫ ꯏꯁꯇꯥꯔ ꯋꯥꯡꯊꯦꯝ ꯌꯨꯝꯅꯥꯛꯇꯤ ꯌꯦꯛꯅ ꯑꯉꯣꯝ ꯑꯣꯏꯕ꯫ ꯋꯥꯡꯅꯦꯝꯕꯝ ꯌꯨꯝꯅꯥꯛꯇꯤ ꯌꯦꯛꯅ ꯑꯉꯣꯝ ꯑꯣꯏꯕ꯫ ꯋꯥꯀꯝꯕꯝ ꯌꯨꯝꯅꯥꯛꯇꯤ ꯌꯦꯛꯅ ꯃꯣꯏꯔꯥꯡ ꯑꯃꯁꯨꯡ ꯁꯂꯥꯏ ꯂꯩꯁꯥꯡꯊꯦꯝ ꯑꯣꯏꯕ꯫ ꯋꯥꯀꯜꯄꯝ ꯌꯨꯝꯅꯥꯛꯇꯤ ꯌꯦꯛꯅ ꯃꯣꯏꯔꯥꯡ ꯑꯃꯁꯨꯡ ꯁꯂꯥꯏ ꯂꯩꯁꯥꯡꯊꯦꯝ ꯑꯣꯏꯕ꯫ ꯋꯥꯔꯦꯝꯕꯝ ꯌꯨꯝꯅꯥꯛꯇꯤ ꯌꯦꯛꯅ ꯃꯣꯏꯔꯥꯡ, ꯃꯉꯥꯡ ꯑꯃꯁꯨꯡ ꯈꯨꯃꯟ ꯑꯣꯏꯕ꯫ ꯏꯁꯇꯥꯔ ꯋꯥꯔꯦꯞꯄꯝ ꯌꯨꯝꯅꯥꯛꯇꯤ ꯌꯦꯛꯅ ꯃꯣꯏꯔꯥꯡ, ꯃꯉꯥꯡ ꯑꯃꯁꯨꯡ ꯈꯨꯃꯟ ꯑꯣꯏꯕ꯫ ꯋꯥꯡꯄꯤꯖꯝ ꯌꯨꯝꯅꯥꯛꯇꯤ ꯌꯦꯛꯅ ꯃꯣꯏꯔꯥꯡ ꯑꯃꯁꯨꯡ ꯈꯥ ꯉꯥꯟꯕ ꯑꯣꯏꯕ꯫ ꯋꯥꯀꯣꯟꯆꯝ ꯌꯨꯝꯅꯥꯛꯇꯤ ꯌꯦꯛꯅ ꯈꯥ ꯉꯥꯟꯕ ꯑꯣꯏꯕ꯫ ꯋꯥꯡꯀꯣꯟꯁꯪꯕꯝ ꯌꯨꯝꯅꯥꯛꯇꯤ ꯌꯦꯛꯅ ꯈꯥ ꯉꯥꯟꯕ ꯑꯣꯏꯕ꯫ ꯏꯁꯇꯥꯔ ꯋꯥꯡꯀꯣꯏꯕꯝ ꯌꯨꯝꯅꯥꯛꯇꯤ ꯌꯦꯛꯅ ꯑꯉꯣꯝ ꯑꯣꯏꯕ꯫ ꯋꯥꯏꯔꯣꯛꯄꯝ ꯌꯨꯝꯅꯥꯛꯇꯤ ꯌꯦꯛꯅ ꯁꯂꯥꯏ ꯂꯩꯁꯥꯡꯊꯦꯝ ꯑꯃꯁꯨꯡ ꯑꯉꯣꯝ ꯑꯣꯏꯕ꯫ ꯏꯁꯇꯥꯔ ꯋꯥꯏꯂꯣꯠꯄꯝ ꯌꯨꯝꯅꯥꯛꯇꯤ ꯌꯦꯛꯅ ꯃꯣꯏꯔꯥꯡ ꯑꯣꯏꯕ꯫ ꯋꯥꯡꯈꯩꯂꯧꯔꯨꯡꯕꯝ ꯌꯨꯝꯅꯥꯛꯇꯤ ꯌꯦꯛꯅ ꯂꯨꯋꯥꯡ ꯑꯃꯁꯨꯡ ꯃꯉꯥꯡ ꯑꯣꯏꯕ꯫ ꯋꯥꯡꯂꯦꯜꯕꯝ ꯌꯨꯝꯅꯥꯛꯇꯤ ꯌꯦꯛꯅ ꯂꯨꯋꯥꯡ, ꯑꯉꯣꯝ ꯑꯃꯁꯨꯡ ꯃꯣꯏꯔꯥꯡ ꯑꯣꯏꯕ꯫ ꯋꯥꯌꯦꯜꯕꯝ ꯌꯨꯝꯅꯥꯛꯇꯤ ꯌꯦꯛꯅ ꯃꯣꯏꯔꯥꯡ ꯑꯃꯁꯨꯡ ꯈꯨꯃꯟ ꯑꯣꯏꯕ꯫ ꯋꯥꯡꯒꯣꯝ ꯑꯃꯁꯨꯡ ꯋꯥꯡꯒꯝ ꯍꯥꯏꯗꯨꯅꯁꯨ ꯈꯪꯅꯕ ꯌꯨꯝꯅꯥꯛꯇꯤ ꯌꯦꯛꯅ ꯈꯨꯃꯟ ꯑꯣꯏꯕ꯫ ꯋꯥꯡꯕꯤꯖꯝ ꯑꯃꯁꯨꯡ ꯋꯥꯡꯕꯖꯝ ꯌꯨꯝꯅꯥꯛꯇꯤ ꯌꯦꯛꯅ ꯃꯣꯏꯔꯥꯡ ꯑꯃꯁꯨꯡ ꯈꯥ ꯉꯥꯟꯕ ꯑꯣꯏꯕ꯫ ꯋꯥꯡꯈꯔꯥꯛꯄꯝ ꯌꯨꯝꯅꯥꯛꯇꯤ ꯌꯦꯛꯅ ꯃꯉꯥꯡ ꯑꯣꯏꯕ꯫ ꯋꯥꯍꯩꯕꯝ ꯌꯨꯝꯅꯥꯛꯇꯤ ꯌꯦꯛꯅ ꯑꯉꯣꯝ ꯑꯣꯏꯕ꯫ ꯏꯁꯇꯥꯔ ꯋꯥꯏꯕꯝ ꯑꯃꯁꯨꯡ ꯋꯥꯏꯏꯟꯕꯝ ꯍꯥꯏꯅꯁꯨ ꯈꯪꯅꯕ ꯌꯨꯝꯅꯥꯛꯇꯤ ꯌꯦꯛꯅ ꯃꯣꯏꯔꯥꯡ ꯑꯣꯏꯕ꯫ ꯋꯥꯏ ꯍꯥꯏꯕꯗꯤ ꯋꯅ ꯍꯧꯕ ꯌꯨꯝꯅꯥꯛ ꯁꯥꯒꯩꯒꯤ ꯃꯇꯥꯡ ꯑꯁꯤꯗ ꯂꯣꯏꯖꯔꯦ꯫ ꯑꯩꯒꯤ ꯃꯊꯪꯒꯤ ꯚꯤꯗꯤꯑꯣꯗ ꯌꯥꯏ ꯍꯥꯏꯕꯗꯤ ꯌꯅ ꯍꯧꯕ ꯌꯨꯝꯅꯥꯛ ꯁꯥꯒꯩꯒꯤ ꯃꯇꯥꯡꯗ ꯊꯥꯡꯒꯠꯆꯔꯛꯀꯦ꯫ ꯑꯩꯒꯤ ꯚꯤꯗꯤꯑꯣ ꯑꯁꯤ ꯂꯥꯏꯛ, ꯁꯦꯌꯔ ꯇꯧꯕꯤꯌꯨ꯫ ꯀꯪꯂꯩ ꯃꯩꯇꯩ ꯏꯃꯥꯅ ꯌꯥꯖꯔꯦ꯫